ꯇꯧꯒꯅꯨ꯫ ꯂꯩꯄꯥꯛꯁꯤꯗ ꯅꯨꯡꯁꯤꯅꯅ ꯂꯩꯁꯦ ꯍꯥꯏꯅ ꯂꯩꯃꯤꯟꯅꯔꯤꯕꯅꯤ꯫ ꯑꯍꯜ ꯂꯃꯟ ꯃꯌꯥꯝ ꯑꯃ ꯋꯥꯔꯤꯕꯅꯤ꯫ ꯅꯈꯣꯏꯅ ꯁ꯭ꯋꯥꯏꯗ ꯐꯨꯡꯒꯥꯒꯤ ꯍꯧꯗꯣꯡ ꯁꯥꯔꯒ ꯉꯥꯔꯤ ꯂꯨꯝꯃꯒ ꯂꯩꯕꯗꯣ ꯅꯠꯇꯦ꯫ ꯑꯩꯈꯣꯏ ꯃꯅꯤꯄꯨꯔ ꯑꯄꯨꯟꯕꯗ ꯆꯦꯜꯂꯤꯕꯅꯤ꯫ ꯏꯔꯥꯡ ꯑꯃ, ꯀ꯭ꯔꯥꯏꯁꯤꯁ ꯑꯃ ꯊꯣꯛꯂꯛꯄꯗ ꯅꯨꯡꯁꯤꯅꯕꯒꯤ ꯃꯔꯤꯁꯤ ꯇꯠꯈꯤꯗ꯭ꯔꯥ ꯍꯥꯏꯗꯅ ꯑꯍꯤꯡ ꯅꯨꯡꯊꯤꯟ ꯆꯦꯟꯕ ꯃꯤꯅꯦ ꯑꯩꯈꯣꯏ꯫ ꯃꯅꯤꯄꯨꯔꯒꯤ ꯀꯥꯆꯤꯟ ꯀꯣꯌꯥ ꯊꯨꯡꯅ ꯃꯥꯏ ꯊꯥꯡꯒꯠꯂꯒ ꯉꯥꯡꯕ ꯉꯝꯗꯦ꯫ ꯆꯨꯝꯂꯕ ꯌꯥꯝꯅ ꯐꯖꯔꯕ ꯃꯔꯤꯔꯛ ꯁꯨꯕ ꯌꯨꯠ ꯀꯟꯚꯦꯟꯁꯟ ꯀꯝ ꯀꯦꯔꯤꯌꯔ ꯀꯥꯎꯟꯁꯦꯂꯤꯡꯒꯤ ꯊꯧꯔꯝ ꯑꯁꯤꯗ ꯗꯥꯏꯁꯇ ꯂꯦꯡꯁꯤꯟꯕꯤꯔꯤꯕ, ꯑꯩ ꯌꯥꯝ ꯇꯦꯟꯅ ꯃꯇꯝ ꯂꯧꯖꯒꯦ, ꯑꯃꯃꯝꯇ ꯃꯤꯡ ꯄꯟꯖꯗ꯭ꯔꯒꯁꯨ ꯑꯩꯈꯣꯏ ꯄꯨꯝꯅꯃꯛꯅ ꯏꯀꯥꯏ ꯈꯨꯝꯅꯖꯔꯤꯕ ꯗꯤꯒꯅꯤꯇꯔꯤꯁ ꯄꯨꯝꯅꯃꯛ ꯏꯀꯥꯏ ꯈꯨꯝꯅꯖꯔꯤ꯫ ꯂꯣꯏꯅꯅ ꯇꯣꯉꯥꯟ ꯇꯣꯉꯥꯟꯕ ꯖꯒꯥꯗꯒꯤ ꯂꯦꯡꯕꯤꯔꯛꯏꯕ ꯑꯈꯪ ꯑꯍꯩꯁꯤꯡ, ꯑꯗꯨꯒ ꯑꯩꯒꯤ ꯅꯨꯡꯁꯤꯖꯔꯕ ꯁꯥꯇ꯭ꯔ ꯁꯥꯇ꯭ꯔꯤ ꯏꯆꯥꯁꯤꯡ ꯄꯨꯝꯅꯃꯛ, ꯌꯨꯠꯀꯤ ꯔꯣꯜꯁꯤ ꯌꯥꯝꯅ ꯆꯥꯎꯏ꯫ ꯌꯨꯠꯀꯤ ꯑꯀꯛꯅꯕ ꯊꯕꯛ ꯐꯤꯛꯁ ꯂꯩꯇꯦ꯫ ꯌꯨꯠꯇ ꯐꯤꯛꯁ ꯑꯃ ꯇꯧꯅꯤꯡꯕ ꯍꯥꯏꯕꯕꯨ ꯃꯇꯝ ꯆꯨꯞꯄꯗ ꯃꯊꯛ ꯊꯣꯡꯕꯒꯤ ꯔꯦꯁꯄꯦꯛ ꯇꯧꯕ, ꯁꯤꯃꯗꯤ ꯅꯁꯥ ꯅꯁꯥꯗ ꯃꯁꯤꯗꯤ ꯃꯦꯟꯗꯦꯇꯔꯤꯅꯤ ꯍꯥꯏꯅ ꯂꯧꯒꯗꯕꯅꯤ ꯍꯥꯏꯅ ꯑꯩꯒꯤ ꯃꯣꯠꯇ ꯊꯝꯖꯩ꯫ ꯑꯩ ꯏꯁꯥꯁꯦ ꯃꯤꯅ ꯀꯥꯎꯟ ꯇꯧꯕ, ꯃꯤꯅ ꯃꯁꯛ ꯈꯪꯕ, ꯑꯆꯧꯕ ꯑꯃ ꯑꯣꯏꯕ ꯍꯥꯏꯕꯁꯦ ꯑꯩꯅ ꯑꯆꯧꯕ ꯑꯣꯏꯒꯦꯅ ꯀꯣꯏꯆꯦꯟ ꯆꯦꯟꯕ ꯌꯥꯗꯦ꯫ ꯑꯩꯒꯤ ꯕꯤꯍꯦꯕꯤꯌꯔꯗꯨꯅ, ꯑꯩꯒꯤ ꯀꯦꯔꯦꯛꯇꯔꯗꯨꯅ, ꯑꯩꯒꯤ ꯔꯦꯁꯄꯦꯛꯇꯨꯅ, ꯑꯩꯅ ꯏꯊꯛ ꯊꯣꯡꯕꯕꯨ ꯏꯀꯥꯏ ꯈꯨꯝꯅꯕꯗꯨꯅ ꯑꯗꯨꯝ ꯄꯨꯕꯤꯔꯛꯀꯅꯤ ꯃꯊꯛꯇꯗꯤ꯫ ꯏꯁꯥꯒꯤ ꯑꯦꯔꯣꯒꯦꯟꯁ, ꯏꯒꯣ, ꯁꯔꯤꯌꯠꯅꯁꯨ ꯌꯥꯗꯦ, ꯄ꯭ꯔꯖꯥ ꯑꯃꯠꯇꯅꯁꯨ ꯌꯥꯗꯦ꯫ ꯑꯗꯨꯅ ꯌꯨꯠꯇꯤ ꯊꯕꯛ ꯌꯥꯝꯅ ꯇꯧꯍꯟꯅꯤꯡꯉꯤ ꯍꯥꯏꯕꯗꯤ ꯑꯗꯨꯝ ꯍꯥꯏꯅꯩ, ꯌꯨꯠꯅ ꯅꯦꯁꯟꯁꯤꯒꯤ ꯄꯤꯂꯔꯅꯤ ꯍꯥꯏꯗꯅ, ꯑꯗꯨꯕꯨ ꯑꯩꯈꯣꯏꯒꯤ ꯌꯨꯠꯇꯤ ꯌꯥꯗ꯭ꯔꯦ, ꯁꯨꯝ ꯇꯥꯔꯦ, ꯃꯈꯣꯡ ꯁꯣꯛꯆꯤꯜꯂꯦ꯫ ꯌꯨꯠꯀꯤ ꯐꯤꯕꯝ ꯌꯥꯝꯅ ꯐꯖꯗ꯭ꯔꯦ ꯍꯧꯖꯤꯛꯀꯤ ꯃꯇꯝꯒꯤ꯫ ꯉꯁꯥꯏ ꯑꯉꯟꯕꯗ ꯁ꯭ꯋꯥꯏ ꯃꯅꯤꯡ ꯑꯁ꯭ꯋꯥꯏꯗ ꯆꯕꯨꯟ ꯑꯣꯏꯅ ꯌꯨꯠ ꯌꯥꯝꯅ ꯂꯥꯛꯈꯤꯕ ꯎꯕꯗꯨꯗ ꯅꯨꯡꯉꯥꯏꯕ ꯐꯥꯎꯏ, ꯃꯈꯣꯏ ꯂꯩꯔꯤꯉꯩꯗ ꯋꯥ ꯑꯃꯗꯤ ꯍꯥꯏꯍꯧꯕ ꯇꯥꯔꯦ ꯉꯁꯤꯗꯤꯅ꯫ ꯑꯗꯨ ꯆꯠꯈꯤꯕꯅ ꯍꯥꯜꯂꯦ꯫ ꯑꯗꯨꯅꯤ, ꯑꯗꯨꯅ ꯉꯁꯤꯒꯤ ꯊꯧꯔꯝꯁꯤꯗꯤ ꯉꯁꯥꯏ ꯃꯃꯥꯡꯗꯁꯨ ꯍꯥꯏꯕꯤꯈ꯭ꯔꯦ, ꯑꯩꯈꯣꯏꯒꯤ ꯔꯤꯁꯣꯔꯁ ꯄꯔꯁꯟꯁꯤꯡ, ꯇꯣꯉꯥꯟ ꯇꯣꯉꯥꯟꯕ ꯍꯤꯔꯝꯗ ꯑꯦꯛꯁꯄꯔꯠ ꯂꯩꯔꯕꯁꯤꯡꯁꯤꯅ ꯅꯈꯣꯏꯗ ꯄꯤꯔꯝꯕ ꯑꯦꯗꯚꯥꯏꯁꯇꯣ ꯑꯗꯨ ꯇꯥꯍꯧꯒꯗꯕ ꯅꯨꯃꯤꯠꯇꯤ ꯑꯣꯏꯕꯅꯤ꯫ ꯑꯩꯈꯣꯏꯁꯤꯗꯤ ꯁ꯭ꯇꯦꯖ ꯄꯨꯝꯅꯃꯛꯇ, ꯐꯪꯁꯟ ꯄꯨꯝꯅꯃꯛꯇ ꯑꯗꯨꯝ ꯂꯩꯔꯕ, ꯑꯩꯈꯣꯏꯅ ꯍꯧꯒꯠꯈꯤꯕꯁꯦ ꯋꯥꯖ ꯇꯧꯒꯗ꯭ꯔꯥ, ꯚꯥꯁꯟ ꯄꯤꯒꯗ꯭ꯔꯥ, ꯒ꯭ꯌꯥꯟ ꯑꯃ ꯇꯥꯗꯦ꯫ ꯑꯗꯨꯅ ꯋꯥꯖꯁꯨ ꯈꯔ, ꯍꯥꯏꯗꯤ ꯁꯔꯤꯌꯠꯀꯤꯁꯨ ꯈꯔ ꯌꯥꯎꯕ, ꯑꯗꯨꯒ ꯃꯇꯝꯒꯤꯁꯨ ꯈꯔ ꯌꯥꯎꯕ꯫ ꯑꯩ ꯉꯁꯤꯁꯤ ꯑꯅꯤꯁꯨꯕ ꯄ꯭ꯔꯣꯒꯥꯝꯅꯤ ꯌꯥꯎꯖꯔꯤꯕꯁꯤ꯫ ꯂꯤꯂꯣꯡꯗ ꯑꯌꯨꯛ ꯄꯨꯡ 7ꯇꯒꯤ 11 ꯐꯥꯎꯕ ꯄ꯭ꯔꯣꯒꯥꯝ ꯑꯃ ꯌꯥꯎꯖꯔꯨꯔꯦ, ꯑꯗꯨ ꯁꯤ ꯑꯃꯨꯛ ꯅꯪꯅꯕ ꯂꯥꯛꯄꯅꯤ꯫ ꯑꯩ ꯆꯥꯛ ꯆꯥꯗ꯭ꯔꯤ ꯉꯁꯤꯒꯤ꯫ ꯑꯗꯨꯅ ꯌꯨꯊ ꯍꯥꯏꯕ ꯄꯣꯠꯁꯦ, ꯃꯁꯤ ꯑꯩꯈꯣꯏ SIDOꯗꯁꯨ ꯍꯥꯏꯅꯤꯡꯉꯤ, MSDOꯗꯁꯨ ꯍꯥꯏꯅꯤꯡꯉꯤ, UDCꯗꯁꯨ ꯍꯥꯏꯅꯤꯡꯉꯤ꯫ SIDOꯒꯤ ꯇꯣꯉꯥꯟꯕ ꯄ꯭ꯔꯣꯒꯥꯝ ꯈꯔ ꯑꯗꯨꯝ ꯑꯩꯈꯣꯏꯒꯤ ꯑꯦꯛꯁꯇ꯭ꯔꯥ ꯀꯔꯤꯀꯨꯂꯝ ꯑꯦꯛꯇꯤꯚꯤꯇꯤꯁꯁꯤꯡꯒ ꯃꯔꯤ ꯂꯩꯅꯕ ꯊꯕꯛ ꯄꯥꯡꯊꯣꯛꯄ ꯄꯥꯎ ꯂꯩ꯫ ꯑꯗꯨ ꯅꯨꯡꯉꯥꯏ꯫ ꯆꯍꯤ ꯑꯃꯗ ꯀꯟꯚꯦꯟꯁꯟ ꯑꯃꯨꯛ ꯇꯧꯕꯅ ꯑꯣꯏꯕ ꯌꯥꯔꯣꯏ꯫ ꯂꯝꯗꯝꯁꯤ ꯌꯥꯝꯅ ꯆꯥꯎꯕ ꯂꯝꯗꯝꯅꯤ, ꯌꯨꯊ ꯃꯁꯤꯡ ꯌꯥꯝꯅ ꯂꯩꯕ ꯂꯝꯗꯝꯅꯤ꯫ ꯌꯥꯝꯅ ꯑꯦꯛꯇꯤꯚ ꯑꯣꯏꯕꯤꯌꯨ꯫ ꯀꯧꯝ ꯑꯁꯤꯒꯤ, ꯖꯥꯇꯤ ꯑꯁꯤꯒꯤ, ꯁꯣꯠꯊꯔꯤꯕ ꯖꯥꯇꯤꯁꯤꯒꯤ ꯃꯩꯆꯥꯛ ꯐꯥꯎꯕꯤꯌꯨ, ꯊꯃꯣꯏꯗ ꯃꯩꯆꯥꯛ ꯐꯥꯎꯕꯤꯌꯨ꯫ ꯃꯥꯏꯀꯩ ꯃꯌꯥꯝ ꯑꯃꯗ ꯁꯣꯏꯔꯤ, ꯑꯩꯈꯣꯏ ꯃꯥꯏꯀꯩ ꯃꯌꯥꯝ ꯑꯃꯗ ꯁꯣꯏꯔꯤ꯫ ꯉꯁꯥꯏ ꯃꯃꯥꯡꯗ ꯄꯟꯕꯗꯁꯨ ꯑꯗꯨꯝ ꯌꯥꯎꯕꯗꯨꯅꯤ꯫ ꯃꯥꯏꯀꯩ ꯃꯌꯥꯝ ꯑꯃ ꯁꯣꯏꯕꯁꯤꯒꯤ ꯃꯅꯨꯡꯗ ꯑꯩꯈꯣꯏꯒꯤ ꯈꯨꯟꯁꯤꯗ ꯂꯩꯔꯤꯕ ꯁ꯭ꯀꯨꯜꯁꯤꯡꯁꯦ ꯀꯣ ꯏꯖꯨꯀꯦꯁꯟꯅꯤ꯫ ꯀꯣ ꯏꯖꯨꯀꯦꯁꯟ ꯑꯣꯏꯕ ꯃꯔꯝꯗꯒꯤ ꯑꯉꯥꯡ ꯅꯨꯄꯤ ꯃꯆꯥꯁꯤꯡꯒꯤ ꯇꯣꯉꯥꯟꯕ ꯁ꯭ꯀꯨꯜ, ꯅꯨꯄꯥ ꯃꯆꯥꯁꯤꯡꯒꯤ ꯇꯣꯉꯥꯟꯕ ꯁ꯭ꯀꯨꯜ ꯂꯩꯇꯕꯗꯒꯤ ꯑꯁꯣꯏꯕ ꯃꯌꯥꯝ ꯑꯃ ꯑꯩꯈꯣꯏ ꯈꯪꯉꯤ, ꯎꯏ꯫ ꯁꯤ ꯂꯩꯒꯅꯤ, ꯅꯦꯆꯔꯅ ꯄꯨꯔꯛꯄꯅꯤ꯫ ꯑꯉꯥꯡꯁꯤꯡꯗꯨꯅ ꯌꯥꯝꯅ ꯑꯣꯛꯇꯕꯒꯤꯁꯨ ꯅꯠꯇꯦ꯫ ꯁꯤ ꯄꯨꯝꯅꯃꯛꯁꯦ ꯑꯦꯁꯥꯏꯗꯣꯒꯨꯝꯕꯅ ꯉꯥꯏꯍꯥꯛ ꯂꯩꯇꯅ, ꯉꯥꯏꯍꯥꯛ ꯂꯩꯇꯅ ꯋꯥꯈꯜ ꯇꯧꯍꯟꯅꯤꯡꯉꯤ꯫ MSDOꯒꯨꯝꯕꯅ꯫ ꯑꯗꯨꯒ ꯌꯥꯝꯅ ꯃꯔꯨ ꯑꯣꯏꯅ ꯑꯩꯅ ꯉꯁꯤ ꯇꯥꯕꯗ ꯌꯥꯝꯅ ꯅꯨꯡꯉꯥꯏ ꯅꯨꯡꯉꯥꯏꯕ ꯑꯉꯥꯡꯁꯤꯡꯗ, ꯉꯁꯤ ꯌꯦꯡꯉꯨ, ꯁꯤꯗ ꯐꯝꯃꯤꯁꯤ ꯅꯨꯄꯤ ꯃꯆꯥꯁꯤꯡ ꯉꯥꯛꯇ ꯅꯠꯇ꯭ꯔ ꯂꯦꯡꯗꯅ ꯐꯝꯃꯤꯁꯦ? ꯁꯤꯅ ꯏꯟꯗꯤꯌꯥꯒꯤ ꯂꯩꯃꯥꯏꯗ ꯅꯨꯄꯤ ꯃꯆꯥꯁꯤꯡꯅ ꯑꯦꯅꯤ ꯀꯥꯏꯟ ꯑꯣꯐ ꯀꯝꯄꯤꯇꯤꯇꯤꯞ ꯑꯦꯛꯖꯥꯝꯗ ꯅꯨꯄꯤ ꯃꯆꯥꯁꯤꯡꯅ ꯃꯥꯡ ꯊꯥꯔꯒ ꯆꯠꯈ꯭ꯔꯕꯅꯤ꯫ ꯅꯨꯄꯥ ꯃꯆꯥꯁꯤꯡ ꯆꯍꯤ 13, 4 ꯁꯨꯕꯗꯒꯤ ꯁꯝꯀꯛ ꯁꯣꯏꯔꯦ, ꯐꯤꯖꯦꯠ ꯁꯣꯏꯔꯦ, ꯇꯣꯉꯥꯟ ꯇꯣꯉꯥꯟꯕ ꯃꯁꯥꯒꯤ ꯑꯐꯕ ꯅꯤꯠ ꯑꯦꯟ ꯀ꯭ꯂꯤꯟ ꯑꯣꯏꯕ ꯀꯦꯔꯦꯛꯇꯔ ꯑꯃ ꯁꯦꯝꯒꯦ ꯍꯥꯏꯕꯒꯤ ꯋꯥꯈꯜ ꯂꯩꯈꯤꯗ꯭ꯔꯦ꯫ ꯑꯗꯨꯅ ꯅꯨꯄꯤ ꯃꯆꯥꯁꯤꯡꯅ ꯑꯦꯛꯖꯥꯝ ꯄꯨꯝꯅꯃꯛꯇ ꯃꯥꯡ ꯊꯥꯔꯤꯕꯗꯨꯅꯤ꯫ ꯑꯗꯨ ꯉꯁꯤ ꯁꯤꯗ ꯐꯝꯃꯤꯁꯤꯅꯁꯨ ꯁꯨꯝ ꯇꯥꯛꯏꯕꯁꯤꯅꯤ꯫ ꯑꯈꯪ ꯑꯍꯩ ꯃꯌꯥꯝꯁꯤꯅ ꯉꯥꯡꯉꯝꯕ ꯋꯥꯗꯨ ꯅꯈꯣꯏꯗꯤ ꯇꯥꯍꯧꯔꯕꯅꯤ, ꯑꯗꯨꯅ ꯅꯈꯣꯏꯒꯤ ꯅꯊꯃꯣꯏꯗ ꯂꯩꯍꯧꯕꯗꯨꯅ ꯃꯥꯡ ꯑꯗꯨꯝ ꯊꯥꯒꯗꯧꯔꯤꯕꯅꯤ꯫ ꯉꯁꯤꯒꯤ ꯑꯩꯈꯣꯏꯅ ꯐꯝꯃꯨꯕ ꯃꯤꯐꯝꯗꯨꯗ ꯅꯩꯅꯈꯤꯕꯗꯣ ꯑꯩꯈꯣꯏꯒꯤ ꯏꯀꯥꯏ ꯈꯨꯝꯅꯖꯔꯤꯕ ꯃꯦꯔꯥꯁꯥ ꯀꯣꯔꯤꯅ ꯌꯥꯝꯅ ꯏꯃꯣꯁꯟ ꯑꯣꯏꯅ ꯊꯝꯃꯝꯃꯤꯕ ꯋꯥꯗꯨꯅꯤ꯫ ꯑꯩꯈꯣꯏꯒꯤ ꯑꯦꯛꯖꯥꯝꯄꯜ ꯑꯣꯏꯅ ꯑꯩꯒꯤ ꯏꯃꯨꯡꯗ ꯑꯩꯈꯣꯏ ꯃꯤꯑꯣꯏ ꯇꯔꯦꯠ ꯂꯩ꯫ ꯃꯧ ꯑꯃ ꯊꯥꯔꯒ ꯑꯩꯈꯣꯏ ꯇꯔꯦꯠꯃꯛꯁꯤ ꯂꯣꯏꯅ ꯑꯩꯈꯣꯏꯒꯤ ꯁꯤ ꯑꯦꯟꯗ꯭ꯔꯣꯏꯗ ꯃꯣꯕꯥꯏꯜꯁꯤ ꯄꯥꯏꯌꯦꯕ꯫ ꯑꯩꯈꯣꯏ ꯇꯔꯦꯠꯃꯛꯁꯦ, ꯑꯩꯈꯣꯏ ꯇꯔꯦꯠꯁꯤꯗꯒꯤ ꯊꯥ ꯑꯃꯗ ꯊꯣꯛꯏꯕ ꯄꯩꯁꯥꯁꯤ ꯌꯦꯡꯉꯣ, ꯃꯥꯒꯤ ꯄ꯭ꯂꯥꯟꯗꯣ꯫ 2 GB ꯐꯪꯕ ꯑꯣꯏꯕ ꯇꯥꯔꯗꯤ 300 ꯀꯥꯞꯀꯗꯧꯔꯤꯕꯅꯤ, 38 ꯗꯦꯖ, 28, 30 ꯗꯦꯖꯒꯤ꯫ ꯑꯩꯈꯣꯏ ꯃꯤ ꯇꯔꯦꯠꯁꯤꯅ ꯊꯥ ꯑꯃꯗ ꯃꯣꯕꯥꯏꯜꯁꯤꯗ ꯀꯥꯞꯊꯣꯛꯈꯤꯕ ꯄꯩꯁꯥꯁꯦ ꯀꯌꯥꯅꯣ ꯌꯦꯡꯉꯣ꯫ ꯑꯗꯣ ꯑꯃꯨꯛ ꯆꯍꯤ ꯑꯃꯗ ꯄꯥꯁꯤꯜꯂꯛꯑꯣ꯫ ꯂꯨꯄꯥ ꯀꯌꯥꯅꯣ ꯑꯩꯈꯣꯏ ꯌꯨꯝ ꯑꯃꯗꯩ ꯆꯠꯂꯤꯁꯦ ꯍꯧꯖꯤꯛꯁꯦ? ꯑꯗꯣ ꯃꯗꯨꯅ ꯀꯔꯤ ꯀꯥꯟꯅꯕ ꯄꯨꯔꯛꯏ? ꯑꯩꯅ ꯃꯥꯡꯗ ꯐꯝꯃꯤꯕ ꯌꯨꯠꯁꯤꯡꯁꯤꯗ ꯍꯥꯏꯅꯤꯡꯉꯤ ꯍꯥꯏꯅ ꯑꯩꯅ ꯍꯥꯏꯕ ꯋꯥꯐꯝꯗꯣ, ꯑꯩꯈꯣꯏ ꯃꯅꯤꯄꯨꯔꯗ ꯂꯩꯔꯤꯕ ꯄꯥꯉꯟ ꯃꯆꯥꯁꯤꯡꯁꯤꯅ ꯂꯩꯃꯤꯟꯅꯔꯤꯕ ꯀꯝꯃꯨꯅꯤꯇꯤꯁꯤꯒꯤ ꯃꯃꯥꯡꯁꯤꯗ ꯉꯛ ꯊꯥꯡꯒꯠꯂꯒ ꯑꯩꯒꯤ ꯏꯟꯗꯦꯛꯁꯇ, ꯑꯩꯒꯤ ꯃꯥꯏꯁꯤꯗ ꯇꯔꯣ ꯇꯥꯖꯥ ꯌꯥꯝꯅ ꯅꯨꯡꯉꯥꯏꯕ, ꯑꯗꯨꯒ ꯑꯩꯅ ꯂꯦꯝꯖꯅꯐꯝ ꯑꯣꯏꯕ ꯑꯩꯈꯣꯏꯒꯤ ꯀꯔꯤ ꯑꯦꯆꯤꯞꯃꯦꯟ ꯎꯠꯂꯤ? ꯑꯝꯇ ꯈꯟꯊꯕꯤꯌꯨ꯫ ꯃꯅꯤꯄꯨꯔꯗ ꯂꯩꯃꯤꯟꯅꯔꯤꯕ ꯖꯥꯇꯤ ꯃꯌꯥꯝꯁꯤꯒꯤ ꯃꯅꯨꯡꯗ ꯑꯩꯈꯣꯏ ꯃꯥꯏꯅꯣꯔꯤꯇꯤꯁꯅꯤ, ꯑꯗꯨꯕꯨ ꯃꯥꯏꯅꯣꯔꯤꯇꯤꯁꯀꯤ ꯅꯍꯥꯁꯤꯡꯁꯤꯅ ꯇꯧꯊꯣꯔꯛꯏꯕ ꯊꯕꯛꯁꯦ, ꯃꯁꯤꯗ ꯑꯩꯈꯣꯏ ꯄꯥꯡꯒꯜꯁꯦ ꯃꯀꯥ ꯂꯥꯝꯅ ꯃꯁꯦꯛ ꯃꯉꯥꯟ ꯊꯣꯛꯅ ꯏꯖꯠ ꯑꯣꯏꯕ ꯊꯕꯛ ꯅꯣꯡꯃꯗ ꯀꯌꯥ ꯇꯧꯔꯤꯕꯒꯦ? ꯑꯃꯨꯛꯇ ꯈꯟꯊꯗꯅ ꯌꯦꯡꯕꯤꯌꯨ, ꯃꯇꯝ ꯍꯦꯜꯂꯦ꯫ ꯃꯤꯒꯤ ꯑꯣꯏꯕ ꯊꯧꯗꯣꯛ ꯋꯥꯊꯣꯛ ꯑꯃ ꯐꯦꯁꯕꯨꯛꯇ ꯂꯥꯛꯑꯦ, ꯍꯥꯡꯗꯣꯛꯑꯒ ꯀꯃꯦꯟꯁꯦ ꯑꯣꯟꯊꯣꯛ ꯑꯣꯟꯊꯣꯛꯑꯕ ꯀꯃꯦꯟꯁꯤ ꯄꯤꯖꯜꯂꯒ ꯃꯊꯧ ꯃꯁꯤꯟꯁꯨ ꯅꯠꯇꯕꯗ ꯃꯤꯕꯨ ꯍꯔꯠ ꯇꯧꯕ, ꯃꯤꯉꯣꯟꯗ ꯆꯤꯟꯊꯤ ꯀꯔꯥꯝꯕ ꯉꯥꯡꯕ, ꯀꯔꯤ ꯅꯊꯧ ꯂꯩ? ꯀꯔꯤ ꯏꯊꯧ ꯂꯩ? ꯀꯌꯥꯝ ꯂꯤꯟꯗꯥ ꯂꯩ? ꯀꯌꯥꯝ ꯐꯥꯎꯒꯦ? ꯇꯧꯒꯅꯨ꯫ ꯁꯤ ꯑꯩꯈꯣꯏ ꯃꯤꯁꯟ ꯑꯃ ꯑꯣꯏꯅ ꯆꯪꯉꯛꯀꯗꯧꯔꯕꯅꯤ꯫ ꯃꯅꯤꯄꯨꯔꯗ ꯃꯁꯖꯤꯗ, ꯑꯩꯈꯣꯏꯒꯤ ꯃꯁꯖꯤꯗꯁꯦ 657ꯅꯤ꯫ ꯑꯦꯖ ꯑꯣꯐ ꯅꯥꯎ, ꯉꯁꯤ ꯄꯥꯕꯗ ꯃꯁꯖꯤꯗ 657, ꯖꯤꯔꯤꯕꯥꯝꯒꯤ ꯊꯥꯗꯕꯤꯗ ꯁꯤꯗ ꯑꯩꯈꯣꯏ ꯃꯤꯁꯟ ꯑꯃ ꯆꯪꯉꯛꯀꯗꯧꯔꯕꯅꯤ, ꯉꯁꯤ ꯋꯥꯔꯦꯞ ꯂꯧꯕꯅꯤ꯫ ꯃꯁꯖꯤꯗ 657ꯁꯤꯒꯤ ꯏꯃꯥꯝ 657 ꯑꯃꯗꯤ ꯃꯁꯖꯤꯗ ꯀꯃꯤꯇꯤ ꯑꯩꯈꯣꯏ ꯃꯐꯝ 17ꯇ ꯌꯥꯝꯅ ꯀꯟꯀ꯭ꯔꯤꯠ ꯑꯣꯏꯕ ꯋꯥꯔꯦꯞ ꯂꯧꯅꯅꯕ ꯑꯩꯈꯣꯏ ꯁꯦꯝ ꯁꯥꯔꯦ꯫ ꯅꯠꯇꯕ ꯇꯥꯔꯒꯗꯤ ꯄꯥꯡꯒꯟ ꯈꯨꯟꯅꯥꯏ ꯑꯣꯟꯊꯣꯛꯄ ꯗꯁꯥ ꯑꯃꯗ ꯇꯥꯒꯗꯧꯔꯕꯅꯤ꯫ ꯅꯈꯣꯏ ꯈꯪꯉꯨ, ꯅꯈꯣꯏ ꯈꯪꯉꯨ꯫ ꯃꯊꯧ ꯃꯁꯤꯟꯁꯨ ꯅꯠꯇꯕ, ꯑꯩꯒꯤ ꯏꯊꯧꯁꯨ ꯅꯠꯇꯕ, ꯑꯇꯣꯞꯄ ꯀꯝꯃꯨꯅꯤꯇꯤꯒꯤ ꯀ꯭ꯔꯥꯏꯝ ꯑꯃ, ꯀ꯭ꯔꯥꯏꯁꯤꯁ ꯑꯃ, ꯏꯟꯁꯤꯗꯦꯟ ꯑꯃ ꯊꯣꯛꯄꯒꯤ ꯐꯦꯁꯕꯨꯛꯇ ꯂꯥꯛꯄꯁꯤꯗ ꯀꯃꯦꯟꯗꯣ ꯑꯝꯇ ꯍꯥꯡꯗꯣꯛ ꯌꯦꯡꯉꯨ, ꯄꯥꯡꯒꯟ ꯃꯆꯥꯁꯤꯡꯅ ꯏꯔꯤꯕ ꯃꯌꯥꯝꯁꯦ꯫ ꯂꯣꯡꯅ ꯍꯤꯞꯄꯒ ꯃꯊꯧꯁꯨ ꯁꯨꯡꯅꯠ ꯅꯠꯇꯕꯗ ꯃꯤꯒꯤ ꯈꯥꯡꯕ ꯉꯝꯕꯒꯤ ꯕꯥꯎꯟꯗꯔꯤ ꯑꯃ ꯂꯩꯕꯅꯤ꯫ ꯈꯥꯡꯕ ꯉꯝꯕꯒꯤ ꯕꯥꯎꯟꯗꯔꯤ ꯑꯃ ꯂꯩꯕꯅꯤ꯫ ꯑꯦꯛꯖꯥꯝꯄꯜ ꯑꯃ ꯑꯣꯏꯅ ꯍꯥꯏꯒꯦ, ꯑꯦꯛꯁ ꯆꯤꯐ ꯃꯤꯅꯤꯁꯇꯔ ꯑꯣꯅꯔꯦꯕꯜ ꯕꯤꯔꯦꯟꯅ ꯉꯔꯥꯡ ꯅꯍꯥꯟꯋꯥꯏ ꯋꯥ ꯑꯃ ꯐꯦꯁꯕꯨꯛꯇ ꯍꯥꯏꯕꯗ ꯄꯥꯡꯒꯜ ꯃꯆꯥꯅ ꯑꯗꯨꯗ ꯀꯔꯤꯅ ꯈꯨꯝꯃꯤꯃꯣ ꯏꯟꯈꯠꯂꯒ ꯌꯦꯡꯉꯣ ꯀꯃꯦꯟꯗꯣ꯫ ꯀꯔꯤꯅ ꯈꯨꯝꯃꯤꯃꯣ ꯌꯦꯡꯉꯣ꯫ ꯀꯣꯔꯧꯉꯥꯟꯕ ꯈꯨꯃꯟꯅ ꯀꯔꯤꯒꯨꯝꯕ ꯋꯥꯐꯝ ꯑꯃ ꯍꯥꯏꯔꯛꯄ ꯃꯇꯝꯗ ꯄꯥꯡꯒꯜ ꯃꯆꯥꯁꯤꯡꯅ ꯀꯔꯤꯅ ꯈꯨꯝꯕꯅꯣ ꯌꯦꯡꯉꯣ꯫ ꯀꯌꯥꯝ ꯐꯥꯎꯕꯅꯣ ꯄꯥꯡꯒꯜ? ꯇꯧꯒꯅꯨ, ꯇꯧꯒꯅꯨ꯫ ꯂꯩꯄꯥꯛꯁꯤꯗ ꯅꯨꯡꯁꯤꯅꯅ ꯂꯩꯁꯦ ꯍꯥꯏꯅ ꯂꯩꯃꯤꯟꯅꯔꯤꯕꯅꯤ꯫ ꯑꯍꯜ ꯂꯃꯟ ꯃꯌꯥꯝ ꯑꯃ ꯋꯥꯔꯤꯕꯅꯤ꯫ ꯅꯈꯣꯏꯅ ꯁ꯭ꯋꯥꯏꯗ ꯐꯨꯡꯒꯥꯒꯤ ꯍꯧꯗꯣꯡ ꯁꯥꯔꯒ ꯉꯥꯔꯤ ꯂꯨꯝꯃꯒ ꯂꯩꯕꯗꯣ ꯅꯠꯇꯦ꯫ ꯑꯩꯈꯣꯏ ꯃꯅꯤꯄꯨꯔ ꯑꯄꯨꯟꯕꯗ ꯆꯦꯜꯂꯤꯕꯅꯤ꯫ ꯏꯔꯥꯡ ꯑꯃ, ꯀ꯭ꯔꯥꯏꯁꯤꯁ ꯑꯃ ꯊꯣꯛꯂꯛꯄꯗ ꯅꯨꯡꯁꯤꯅꯕꯒꯤ ꯃꯔꯤꯁꯤ ꯇꯠꯈꯤꯗ꯭ꯔꯥ ꯍꯥꯏꯗꯅ ꯑꯍꯤꯡ ꯅꯨꯡꯊꯤꯟ ꯆꯦꯟꯕ ꯃꯤꯅꯦ ꯑꯩꯈꯣꯏ꯫ ꯃꯅꯤꯄꯨꯔꯒꯤ ꯀꯥꯆꯤꯟ ꯀꯣꯌꯥ ꯊꯨꯡꯅ ꯃꯥꯏ ꯊꯥꯡꯒꯠꯂꯒ ꯉꯥꯡꯕ ꯉꯝꯗꯦ꯫ ꯁꯤꯒꯨꯝꯕ ꯀꯧꯝ, ꯏꯁꯂꯥꯝ ꯙꯔꯃꯒꯤ ꯐꯖꯔꯕ ꯄ꯭ꯔꯤꯟꯁꯤꯄꯜꯗꯨꯗ ꯑꯃꯠꯇꯁꯨ ꯆꯠꯇꯕ, ꯑꯩꯈꯣꯏ ꯅꯈꯣꯏꯁꯦ ꯅꯕꯤ ꯅꯨꯡꯁꯤꯔꯕ ꯃꯨꯍꯝꯃꯗ ꯁꯜꯂꯜꯂꯥꯍꯨ ꯑꯂꯩꯍꯤ ꯋꯁꯜꯂꯝꯗꯨꯒꯤ ꯎꯝꯃꯠꯅꯦ ꯍꯥꯏꯅ ꯀꯔꯝꯕ ꯃꯇꯝꯗ ꯍꯥꯏꯒꯦꯅꯣ? ꯃꯍꯥꯛꯅ ꯑꯀꯣꯏꯕꯕꯨ ꯅꯨꯡꯁꯤꯅꯔꯝꯕꯗꯨꯗꯤ ꯃꯆꯥ ꯅꯤꯄꯥꯒꯤ ꯑꯀꯤꯀ ꯇꯧꯕꯗ ꯑꯀꯣꯏꯕꯗ ꯂꯩꯔꯤꯕ ꯃꯨꯁꯜꯃꯥꯟ ꯅꯠꯇꯕꯁꯤꯡꯗꯨꯗ ꯑꯀꯤꯀꯒꯤ ꯁꯥ ꯌꯦꯜꯂꯒ ꯆꯥꯃꯤꯟꯅꯔꯝꯕꯗꯨ ꯀꯔꯤꯒꯤꯅꯣ? ꯅꯨꯡꯁꯤꯅꯧ ꯍꯥꯏꯕꯅꯦ꯫ ꯅꯨꯡꯁꯤꯅꯧ, ꯃꯗꯨꯗ ꯅꯪꯒꯤ ꯖꯥꯇꯤ ꯕꯤꯖꯥꯇꯤ ꯈꯥꯏꯕ ꯌꯥꯔꯣꯏ꯫ ꯅꯪꯅ ꯍꯩ ꯂꯩꯔꯒ ꯄꯨꯁꯤꯜꯂꯛꯄꯗꯣ ꯊꯪꯅꯕ ꯌꯨꯝꯗꯨꯗ ꯈꯥꯏꯕ ꯉꯝꯗ꯭ꯔꯒꯗꯤ ꯈꯣꯛꯏꯕ ꯃꯀꯨꯗꯣ ꯃꯄꯥꯟꯗ ꯊꯥꯊꯒꯅꯨ ꯍꯥꯏꯔꯤꯃꯤꯅꯦ ꯑꯩꯈꯣꯏ ꯅꯕꯤꯅ ꯍꯥꯏꯔꯤꯁꯦ꯫ ꯅꯪꯅ ꯍꯩ ꯂꯩꯔꯒ ꯄꯨꯔꯛꯄꯗꯣ ꯊꯪꯅꯕ ꯏꯃꯨꯡꯗꯨꯗ ꯅꯪꯅ ꯈꯥꯏꯔꯒ ꯄꯤꯕ ꯉꯝꯗꯕ ꯇꯥꯔꯒꯗꯤ, ꯉꯝꯃꯗꯤ ꯄꯤꯔꯣ, ꯆꯥꯃꯤꯟꯅꯔꯣ, ꯉꯝꯗꯕ ꯇꯥꯔꯒꯗꯤ ꯍꯩꯗꯨ ꯈꯣꯛꯄꯩ ꯃꯀꯨꯗꯣ ꯁꯣꯔꯣꯛꯇꯨꯗ, ꯊꯣꯡꯗꯨꯗ ꯊꯥꯊꯒꯅꯨ꯫ ꯅꯪꯒꯤ ꯊꯪꯅꯕꯒꯤ ꯏꯃꯨꯡꯗꯨꯅ ꯎꯔꯒ ꯑꯉꯥꯡ ꯃꯈꯩꯗꯨꯅ ꯆꯥꯕ ꯐꯪꯗꯕꯒꯤ ꯃꯕꯨꯛ ꯅꯨꯡꯉꯥꯏꯇꯕꯗꯣ ꯅꯪꯉꯣꯟꯗ ꯒꯨꯅꯥ ꯂꯥꯛꯀꯅꯤ ꯍꯥꯏꯔꯤꯃꯦ꯫ ꯑꯩꯈꯣꯏꯒꯤ ꯁꯔꯤꯌꯠꯁꯤꯅ ꯐꯖꯕꯁꯦ꯫ ꯍꯩ ꯑꯃꯗꯒꯤ ꯈꯥꯏꯔꯒ ꯆꯥꯃꯤꯟꯅꯔꯝꯕ ꯑꯩꯈꯣꯏꯒ ꯂꯩꯃꯤꯟꯅꯔꯤꯕ ꯀꯝꯃꯨꯅꯤꯇꯤ ꯇꯝꯄꯥꯛꯁꯤꯗ ꯑꯋꯥ ꯑꯅꯥ ꯄꯨꯝꯅꯃꯛꯇ ꯄꯨꯅꯔꯛꯏꯁꯦ ꯉꯁꯤ ꯊꯤꯅ ꯍꯟꯒꯗꯧꯔꯦ, ꯀꯛꯅ ꯍꯟꯒꯗꯧꯔꯦ, ꯍꯥꯠꯅ ꯍꯟꯒꯗꯧꯔꯦ꯫ ꯇꯧꯒꯅꯨ, ꯈꯨꯗꯛꯇ ꯂꯦꯞꯄꯨ꯫ ꯉꯁꯤꯒꯤ ꯑꯩꯒꯤ ꯋꯥꯁꯤ ꯇꯥꯔꯤꯕ ꯏꯆꯥ ꯏꯅꯥꯎ ꯅꯈꯣꯏꯅ ꯅꯃꯥꯟꯅꯕꯁꯤꯡꯗ ꯁꯤꯒꯤ ꯃꯦꯁꯦꯖꯁꯤ ꯄꯤꯌꯨ꯫ ꯀꯝꯃꯨꯅꯤꯇꯤ ꯑꯃꯕꯨ ꯍꯔꯠ ꯇꯧꯕ ꯌꯥꯕ ꯐꯖꯗꯕ ꯀꯃꯦꯟ ꯀꯕꯤꯗ ꯅꯝꯒꯅꯨ, ꯅꯈꯨꯠꯇꯨ ꯀꯦꯟꯒꯅꯤ ꯅꯈꯣꯏ꯫ ꯌꯥꯝ ꯄꯦꯟꯗ꯭ꯔꯦ, ꯌꯥꯝ ꯄꯦꯟꯗ꯭ꯔꯦ, ꯌꯥꯝꯅ ꯄꯦꯟꯗ꯭ꯔꯦ꯫ ꯍꯦꯟꯖꯤꯟꯈ꯭ꯔꯦ ꯑꯅꯥꯕꯁꯦ꯫ ꯅꯣꯡꯃ ꯀꯥꯡꯗꯦ ꯈꯕꯔꯁꯤꯗ ꯅꯤꯁꯥ ꯐꯥꯏ ꯄꯥꯡꯒꯟ, ꯒꯥꯔꯤ ꯍꯨꯔꯥꯜꯂꯦ ꯄꯥꯡꯒꯟ, ꯗ꯭ꯔꯒ ꯂꯂꯣꯜꯂꯦ ꯄꯥꯡꯒꯟ꯫ ꯂꯩꯔꯤꯕꯅ ꯈꯨꯖꯣꯛ ꯑꯃ꯫ ꯍꯧꯖꯤꯛꯁꯤ ꯁꯤꯗ ꯐꯝꯅ ꯐꯝꯅ ꯑꯃ ꯂꯥꯛꯑꯦ ꯇꯣ, ꯂꯤꯂꯣꯡꯗ ꯁꯉꯥꯏꯌꯨꯝꯐꯝ ꯃꯆꯥ ꯑꯃ ꯒꯥꯔꯤ ꯍꯨꯔꯥꯜꯂꯝꯕꯩ, ꯖꯣꯍꯣꯔ ꯅꯃꯥꯖ ꯁꯣꯜꯂꯤꯉꯩꯗ ꯒꯥꯔꯤ ꯍꯨꯔꯥꯜꯂꯝꯕꯩ ꯐꯥꯔꯦꯅ ꯊꯥꯒꯠꯂꯛꯑꯦ ꯁꯤꯗ꯫ ꯀꯔꯝ ꯍꯥꯏꯅ ꯂꯩꯒꯗꯕꯅꯣ ꯃꯤ? ꯀꯔꯝ ꯍꯥꯏꯅ ꯍꯤꯡꯒꯗꯣꯏ ꯑꯩꯈꯣꯏꯅ ꯍꯤꯡꯗꯣꯔꯤꯁꯤꯕꯣ? ꯑꯗꯨꯅ ꯇꯥꯟꯖꯥꯁꯤ ꯂꯧꯖꯔꯒ ꯑꯩ ꯋꯥꯐꯝ ꯈꯔꯁꯤ ꯊꯝꯖꯔꯝꯕꯅꯤ꯫ ꯑꯣꯜ ꯁꯉꯥꯏꯌꯨꯝꯐꯝ ꯌꯨꯠ ꯗꯤꯕꯂꯞꯃꯦꯟ ꯑꯣꯔꯒꯅꯥꯏꯖꯦꯁꯟꯒꯤ ꯌꯨꯠꯁꯤꯡ ꯌꯥꯝꯅ ꯇꯧꯕꯤꯃꯜ ꯈꯪꯕ ꯎꯠꯆꯔꯤ꯫ ꯁꯨꯝꯍꯥꯏꯅ ꯇꯧꯗꯅ ꯉꯁꯥꯏ ꯑꯇꯣꯞꯄꯅꯁꯨ ꯁꯖꯦꯁꯟ ꯄꯤꯔꯝꯃꯦ, ꯅꯈꯣꯏꯅ ꯀꯟꯚꯦꯟꯁꯟ ꯆꯍꯤ ꯑꯃꯗ ꯈꯛ ꯇꯧꯕꯁꯦ ꯉꯥꯏꯕ ꯉꯝꯗꯦ, ꯑꯩꯈꯣꯏ ꯌꯥꯝ ꯋꯥꯏ꯫ ꯆꯍꯤ ꯑꯃ ꯉꯥꯏꯕꯤꯒꯅꯨ, ꯌꯥꯝꯅ ꯆꯥꯎꯅ ꯇꯤꯟꯕꯒꯤꯁꯨ ꯈꯟꯒꯅꯨ꯫ ꯃꯤ ꯚꯥꯞ ꯇꯥꯍꯟꯕ ꯃꯇꯝꯅꯤ, ꯅꯈꯣꯏꯒꯤ ꯊꯧꯗꯥꯡꯅꯤ꯫ ꯑꯩꯈꯣꯏꯕꯨ ꯀꯔꯤ ꯇꯧ ꯍꯥꯏꯕꯅꯣꯗꯣ ꯍꯥꯏꯌꯨ꯫ ꯃꯇꯝ ꯃꯇꯝꯒꯤ ꯃꯇꯨꯡ ꯏꯟꯅ ꯏꯁꯥꯁꯤ ꯏꯃꯣꯁꯟ ꯌꯥꯝ ꯑꯣꯏ꯫ ꯉꯁꯤꯒꯤ ꯑꯩꯈꯣꯏꯅ ꯅꯩꯅꯔꯨꯕ ꯑꯦꯖꯦꯟꯗꯥꯗꯣ ꯄꯨꯛꯅꯤꯡ ꯌꯥꯝꯅ ꯅꯨꯡꯉꯥꯏꯇꯕ ꯑꯦꯖꯦꯟꯗꯥ ꯉꯥꯛꯇꯅꯤ꯫ ꯑꯗꯨꯒ ꯑꯃꯨꯛꯀ ꯑꯩ ꯃꯐꯝꯁꯤꯗ ꯌꯥꯎꯕꯅꯤ꯫ ꯑꯗꯨꯅ ꯑꯩꯈꯣꯏꯒꯤ ꯑꯦꯁꯥꯏꯗꯣꯒꯨꯝꯕꯅ ꯇꯧꯕ, ꯑꯩ ꯈꯜꯂꯤ, ꯑꯦꯁꯥꯏꯗꯣꯅ ꯍꯟꯗꯛ ꯁꯤꯒꯤ ꯄ꯭ꯔꯣꯒ꯭ꯔꯥꯝꯁꯤ ꯄꯥꯡꯊꯣꯛꯅꯅꯕ ꯀꯅꯥꯒꯤ ꯋꯥꯆꯞ ꯒ꯭ꯔꯨꯞ ꯄꯨꯝꯅꯃꯛꯇ, ꯑꯗꯒꯤ ꯑꯍꯜ ꯂꯃꯟ ꯃꯈꯩꯗ ꯔꯤꯀ꯭ꯋꯦꯁ ꯇꯧꯗꯅ, ꯏꯟꯚꯥꯏꯠ ꯇꯧꯗꯅ, ꯆꯦꯟꯕ ꯆꯣꯡꯕꯁꯤꯗ ꯑꯉꯛꯄ ꯐꯪꯅ ꯐꯖꯅꯤ, ꯃꯤ ꯆꯣꯟꯈꯣꯏ ꯇꯤꯟꯒꯅꯤ ꯈꯜꯂꯦꯕ꯫ ꯑꯣ, ꯍꯥꯏ ꯍꯥꯏ, ꯑꯗꯨꯛ ꯌꯧꯅ ꯍꯣꯠꯅꯕꯗꯣ ꯉꯁꯤ ꯁꯨꯝ ꯍꯥꯏꯅ ꯇꯤꯜꯂꯦꯕ ꯃꯤꯗꯣ꯫ ꯑꯗꯨꯒ ꯑꯁ꯭ꯋꯥꯏꯗ ꯃꯣꯖꯥ ꯁꯦꯒꯥꯏꯕ ꯑꯝꯗ ꯐꯗꯤ ꯃꯆꯦꯠ ꯈꯔ ꯅꯝꯁꯤꯜꯂꯒ ꯕꯣꯟ ꯀꯥꯎꯔꯤ ꯍꯥꯏꯔꯗꯤ, ꯀ꯭ꯔꯤꯛ ꯀ꯭ꯔꯤꯛ ꯏꯅꯝꯈꯩ ꯌꯦꯡꯗꯧꯔꯤꯃꯤ ꯁꯤꯒꯤ ꯄꯥꯡꯒꯜꯁꯤꯅ ꯇꯧꯗꯧꯔꯤꯁꯦ꯫ ꯁꯥꯊꯤꯈ꯭ꯔꯕ ꯀꯣꯝꯅꯦ ꯌꯦꯡꯉꯣ꯫ ꯑꯗꯨꯅ ꯋꯥꯔꯧꯒꯅꯨ, ꯋꯥꯔꯧꯒꯅꯨ꯫ ꯁꯦ, ꯚꯥꯞ ꯇꯥꯒꯗꯕ ꯃꯇꯝꯅꯤ꯫ ꯃꯅꯤꯄꯨꯔ ꯌꯥꯝꯅ, ꯌꯥꯝꯅ, ꯌꯥꯝꯅ ꯁꯥꯊꯤꯕ, ꯌꯥꯝꯅ ꯐꯖꯗꯕ, ꯑꯣꯏꯍꯟꯅꯤꯡꯗꯕ ꯐꯤꯕꯝ ꯑꯃꯗ ꯂꯩꯕꯗꯣ, ꯍꯥꯟꯅꯒꯤ ꯃꯅꯤꯄꯨꯔꯗꯣ ꯍꯟꯖꯤꯜꯂꯛꯇ꯭ꯔꯤ꯫ ꯑꯗꯨ ꯍꯟꯖꯤꯜꯍꯜꯂꯛꯀꯗꯧꯕꯅꯤ꯫ ꯑꯩꯈꯣꯏ ꯀꯟꯅ ꯍꯣꯠꯅꯔꯒ, ꯑꯩꯈꯣꯏꯅ ꯑꯉꯝꯕ ꯊꯥꯛꯇ ꯍꯣꯠꯅꯔꯒ, ꯆꯩꯔꯛꯁꯤꯗ ꯑꯩꯅ, ꯅꯪꯅ, ꯃꯥꯅ ꯃꯔꯝ ꯑꯣꯏꯔꯒ ꯑꯅꯧꯕ ꯀ꯭ꯔꯥꯏꯝ ꯑꯃ ꯀ꯭ꯔꯤꯌꯦꯠ ꯇꯧꯗꯅꯕ ꯑꯩꯈꯣꯏ ꯍꯣꯠꯅꯁꯤ꯫ ꯑꯗꯨꯅ ꯑꯩꯈꯣꯏ ꯄꯨꯝꯅꯃꯛ ꯃꯅꯤꯄꯨꯔꯕꯨ ꯀꯟꯕꯗ, ꯂꯝꯗꯝꯁꯤꯗ ꯂꯩꯔꯤꯕ ꯄꯨꯝꯅꯃꯛ ꯑꯁꯦ ꯅꯨꯡꯁꯤ ꯆꯥꯟꯅꯅ ꯍꯤꯡꯅꯅꯕ ꯍꯣꯠꯅꯕꯗ ꯑꯩ ꯑꯩꯒꯤ ꯑꯉꯝꯕ ꯀꯟꯇ꯭ꯔꯤꯕ꯭ꯌꯨꯁꯟ ꯄꯤꯃꯤꯟꯅꯁꯤ꯫ ꯑꯦꯁꯥꯏꯗꯣꯒꯨꯝꯕ ꯌꯨꯠꯁꯤꯡꯁꯤꯅ ꯂꯧꯔꯛꯄ ꯊꯧꯗꯥꯡ ꯄꯨꯝꯅꯃꯛꯇ ꯑꯩꯈꯣꯏ ꯃꯇꯝ ꯆꯨꯞꯄꯗ ꯁꯔꯨꯛ ꯌꯥꯃꯤꯟꯅꯁꯤ ꯍꯥꯏꯕ ꯋꯥꯐꯝꯁꯦ ꯊꯝꯖꯔꯒ ꯇꯦꯟꯁꯤꯟꯖꯔꯦ꯫ وآخر دعوانا الحمد لله رب العالمين.